I mean Takilam Kiran Kumar, the Care Inspector Schools ni, aduga akoina si Sarau Singi, Sigi Kanosi, Luna na Bakuna Honese, si Sahi Tara, Mari Mangai, Mamadi Honazapani, adu I group of Masamaga, like one that party at we see me Makan Makan Sura, it is Service Labor, Sports Mayama, Adagi, Sanavi, Lamjin Jamba Copa Yauri, or the gear, Paul Cosauri, the gear, businessman Yauri. Active service labor, sort of from Yamuri, see Axan Panel, never Dr. Kuna. The Sarah is the government, also see Luna Tambasimon maintain to Vidromina. When a private winner, women imitating Yaudu Sokuna and see Valentry to Zavani Havna. Luna and Babasi quite papa. So next to go near the Asia Kuna Karakum the Zoo. Quisa, Bataki, Botan, Mayamgasi, Loina, Mapumjano, who look family and call Guyan to the river. Simam to the one is BBC. Yam the carway, no Padulaga, my vida to go home, Yaviqua, Masisu, when the Tamderiba bottle, half the bar, the call body from Java from the Dopilagadi Pani and Candiaduga. Asia Quiggy, when the Togrivacy, Axang Pabulina, Varmim Zukanba, what hadn't ba, the give Pabisi, never hornaba. See a Quina to Gavaneduga, Kuna, Sunday Sunday Quiggy, Group Sigi and Aquia, social service, Toge, Alna. Masi, Mayamzu. Haksang panel lain itu Singapura, Luna lain pun ada view environment kan pada macam pangview, aduga pabi thara maga tu pun dapat pabi hingan apa pun dapat hodang view aduga, semana aku ni group macam siapa tu je masih apa environment kita semua mana para mi kita semua, jadi pabi mahi siapa ya, pabi macam aku thajari ko, aduga kerana aku mana pabi yang tapi macam ni palakan dah ko, ada masih tu video na bayi na aku sigi, kerana kita aku social service ke. Masih tahu je benda mesti dah kuna masih kalau dia lupa mati lupa jeraga, ada aplikasi tahu jadi ada segi kuigi social service si kabar tu ini udah kuigi kalau musuh akan target jadi pemungkinan kuma mari semua orang kita hampir tidak mak tanggai 360 tim ni macam ni hanya ada target pemuk seri. Nomaizing duit orang open gym so ada mati family sing lebih ngang sing loi lak tu na sampai sagi orang exercise ada muka tadi. Sama saja apa mak kesukaan payah na sama saja aja singgah pak sintak kasih dah so sanoi sing lakto na sama saja physical exercise sanoi sing or physical exercise ada maksud hai panjani wakam di sos singgah sing dah lakir ka ai bang pam singgah sana thang ba hotel sing ba se
ꯂꯣꯏꯅꯃꯛ ꯍꯨꯟꯗꯣꯛꯄꯤꯔꯝꯕꯁꯤ ꯇꯁꯦꯡꯅ ꯂꯥꯏꯕꯛ ꯊꯤꯕꯅꯤ ꯗꯁꯕꯤꯟ ꯊꯜꯂ ꯐꯥꯎꯕ ꯗꯁꯕꯤꯟꯒꯤ ꯅꯥꯀꯟꯗ ꯍꯨꯟꯗꯣꯛꯂꯝꯕꯁꯤ ꯇꯁꯦꯡꯅ ꯂꯥꯏꯕꯛ ꯊꯤꯕꯅꯤ ꯑꯃꯨꯛ ꯀꯨꯝꯊꯖꯔꯛꯄꯗ ꯊꯦꯡꯖꯔꯦ ꯏꯌꯥꯝꯕ ꯑꯃ ꯈꯨꯔꯥꯏꯗꯒꯤ ꯏꯌꯥꯝꯕꯒꯤ ꯃꯃꯤꯡ ꯀꯔꯤ ꯀꯧꯏ ꯑꯃꯗꯤ ꯃꯍꯥꯛꯅ ꯆꯠꯊꯔꯤꯕ ꯊꯕꯛ ꯊꯧꯔꯝꯁꯤꯡ ꯑꯁꯤꯕꯨ ꯄꯨꯛꯅꯤꯡ ꯊꯧꯒꯠꯄ ꯑꯣꯏꯅ ꯏꯌꯥꯝꯕꯒꯤ ꯋꯥꯈꯜꯂꯣꯟ ꯃꯌꯥꯝꯗ ꯑꯃꯨꯛꯇꯪ ꯋꯥꯈꯜ ꯇꯥꯃꯤꯟꯅꯁꯤ ꯍꯥꯏꯗꯨꯅ ꯃꯥꯏꯀꯩꯒꯤ ꯂꯧꯃꯤꯁꯤꯡ ꯑꯩꯒꯤ ꯃꯤꯡ ꯃꯥꯏꯕꯝ ꯁꯟꯖꯣꯏ ꯑꯩꯒꯤ ꯑꯁꯦꯡꯕ ꯂꯩꯐꯝꯗꯤ ꯄꯣꯛꯐꯝ ꯍꯥꯏꯇꯥꯔꯦ ꯂꯩꯐꯝꯁꯦ ꯑꯩꯈꯣꯏꯒꯤ ꯄꯥꯡꯒꯩ ꯂꯝꯕꯤꯁꯤꯗ ꯆꯠꯂꯒ ꯑꯩꯈꯣꯏꯒꯤ ꯌꯨꯝꯅꯥꯡꯅꯧꯗꯒꯤ ꯑꯋꯥꯡꯂꯣꯝꯗ ꯈꯤꯇꯪ ꯍꯥꯏꯒꯠꯂꯒ ꯁꯤꯅꯥꯝꯗꯒꯤ ꯈꯤꯇꯪ ꯑꯃꯨꯛ ꯆꯪꯁꯤꯜꯂꯦ ꯁꯤꯅꯥꯝꯀꯣꯝꯒ ꯍꯥꯏꯔꯤꯕ ꯑꯗꯨꯒꯤ ꯃꯅꯨꯡꯗ ꯁꯟꯖꯦꯜꯂꯣꯛ ꯑꯩꯅ ꯈꯨꯟ ꯃꯆꯥ ꯑꯃꯈꯛ ꯌꯨꯝ 13-14 ꯇꯥꯕ ꯈꯨꯟ ꯑꯗꯨꯗꯒꯤ ꯑꯩꯁꯦ ꯄꯣꯛꯂꯛꯄꯅꯤ ꯑꯗꯨꯕꯨ ꯍꯧꯖꯤꯛꯁꯦ ꯑꯩꯅ ꯄ꯭ꯔꯦꯁ ꯑꯃ ꯇꯧꯕꯒꯤ ꯍꯥꯏꯗꯤ DP ꯗꯨꯀꯥꯟ ꯃꯆꯥ ꯑꯃꯈꯛ ꯍꯥꯡꯖꯕꯒꯤ ꯂꯝꯃꯣꯡ ꯊꯣꯡꯒꯣꯡꯁꯤꯗ ꯇꯧꯔꯒ ꯑꯗꯨꯝ ꯑꯉꯥꯡ ꯅꯨꯄꯤ ꯐꯦꯃꯤꯂꯤꯉꯩ ꯂꯣꯏꯅꯃꯛ ꯑꯩ ꯁꯥꯏꯗ ꯄꯨꯔꯒ ꯑꯩꯈꯣꯏꯒꯤ ꯂꯩꯖꯔꯦ ꯑꯗ ꯑꯩꯅ ꯁꯦꯠꯄ ꯁꯦꯡꯕꯒꯤ ꯍꯧꯖꯔꯛꯄꯒꯤ ꯋꯥꯔꯤꯁꯤꯅ ꯑꯩꯈꯣꯏꯒꯤ ꯀꯣꯚꯤꯗꯀꯤ ꯃꯌꯥꯝ ꯆꯠꯊꯣꯛꯅꯕ ꯌꯥꯗ꯭ꯔꯕ ꯃꯇꯝ ꯑꯦꯛꯁꯔꯁꯥꯏꯁ ꯇꯧꯕ ꯌꯥꯗ꯭ꯔꯕ ꯃꯇꯝꯗꯨꯗ ꯑꯩꯁꯦ ꯑꯩꯈꯣꯏꯒꯤ ꯄꯨꯊꯤꯕ ꯑꯩꯈꯣꯏ ꯂꯥꯏꯟꯊꯧ ꯄꯨꯊꯤꯕ ꯈꯨꯔꯥꯏꯒꯤ ꯂꯥꯏꯟꯊꯧ ꯄꯨꯊꯤꯕꯁꯦ ꯃꯁꯤꯗꯒꯤ ꯑꯩ ꯁꯦꯡꯕ ꯁꯨꯝ ꯍꯧꯔꯛꯄꯁꯤꯅ ꯃꯊꯪ ꯁꯨꯝ ꯂꯥꯛꯄꯁꯤꯅ ꯈꯨꯃꯟ ꯂꯝꯄꯥꯛꯇ ꯆꯍꯤ 2.5 ꯑꯃꯃꯨꯛ ꯇꯧꯔꯝꯃꯦ ꯑꯩꯅ ꯊꯥꯖꯕ ꯎ ꯃꯌꯥꯝ ꯑꯩꯈꯣꯏꯒꯤ ꯍꯧꯔꯤꯕ ꯃꯌꯥꯝꯗꯣ ꯑꯩꯈꯣꯏꯒꯤ ꯍꯟꯗꯛꯀꯤ ꯏꯁꯤꯡ ꯏꯆꯥꯎꯗꯨꯅ ꯁꯤꯈꯤꯕꯗꯒꯤ ꯑꯩꯁꯦ ꯊꯋꯥꯏꯁꯦ ꯅꯨꯡꯉꯥꯏꯃꯟꯗꯗꯅ ꯆꯩꯔꯥꯎꯆꯤꯡꯁꯤꯗ ꯂꯥꯛꯄꯅꯤ ꯆꯩꯔꯥꯎꯆꯤꯡꯁꯤꯗ ꯂꯥꯛꯄ ꯃꯇꯝꯗ ꯊꯥ ꯑꯃ ꯃꯇꯨꯡꯗ ꯑꯩ ꯑꯣꯕꯖꯥꯔꯕꯦꯁꯟ ꯇꯧꯖꯩ ꯊꯥ ꯍꯦꯛ ꯌꯧꯔꯛꯄꯒ ꯑꯩ ꯊꯕꯛꯁꯦ ꯍꯧꯕ ꯅꯠꯇꯦ ꯑꯩ ꯊꯥ 1 ꯆꯪꯅ ꯊꯥ 2-3 ꯆꯪꯅ ꯑꯩ ꯑꯣꯕꯖꯥꯔꯕꯦꯁꯟ ꯇꯧꯔꯒ ꯑꯩ ꯀꯔꯤ ꯇꯧꯁꯤꯒꯦꯅ ꯁꯨꯝ ꯈꯜꯂꯝꯕꯅꯤ ꯈꯟꯕꯁꯤꯗ ꯑꯩꯈꯣꯏꯒꯤ ꯑꯃꯣꯠ ꯑꯀꯥꯏ ꯃꯌꯥꯝ ꯑꯃ ꯊꯥꯗꯔꯒ ꯏꯁꯤꯡꯒꯤ ꯕꯣꯇꯜ ꯆꯥꯅꯅꯕ ꯃꯀꯨ ꯃꯌꯥꯝꯁꯦ ꯊꯥꯗꯔꯝꯕꯁꯤꯗ ꯑꯩ ꯃꯁꯤꯗꯤ ꯈꯨꯃꯟ ꯂꯝꯄꯥꯛꯇ ꯁꯦꯡꯕꯁꯨ ꯆꯞ ꯃꯥꯟꯅꯩ ꯁꯤꯗ ꯁꯦꯡꯕꯁꯨ ꯆꯞ ꯃꯥꯟꯅꯩꯅ ꯇꯧꯔꯒ ꯑꯩ ꯃꯗꯨꯗꯒꯤ ꯑꯩ ꯈꯨꯠꯂꯥꯏ ꯄꯨꯔꯒ ꯅꯣꯡꯉꯥꯜꯂꯒ ꯈꯨꯠꯂꯥꯏ ꯄꯨꯔꯒ ꯑꯗꯨꯝ ꯂꯥꯛꯄꯗꯒꯤ ꯉꯁꯤ ꯐꯥꯎꯗ ꯑꯩ ꯁꯦꯡꯖꯔꯤ ꯑꯩꯅ ꯉꯁꯤꯐꯥꯎ ꯁꯦꯡꯉꯛꯏꯁꯦ ꯊꯥ 5-6ꯇꯤ ꯑꯩ ꯁꯨꯔꯝꯃꯅꯤꯅ ꯈꯜꯂꯤ ꯑꯗ ꯑꯩꯅ ꯍꯥꯏꯖꯅꯤꯡꯕꯗꯤ ꯃꯌꯥꯝꯗ ꯃꯐꯝ ꯈꯨꯗꯤꯡꯃꯛꯇ ꯑꯩꯈꯣꯏ ꯏꯔꯩꯕꯥꯛꯅꯤ ꯖꯥꯇꯤꯒꯤ ꯍꯥꯏꯇꯥꯔꯦ ꯑꯩꯈꯣꯏꯒꯤ ꯃꯤꯄꯨꯝ ꯈꯨꯗꯤꯡꯃꯛꯅ ꯑꯃꯣꯠ ꯑꯀꯥꯏꯁꯤꯡꯁꯦ ꯃꯐꯝ ꯆꯥꯅ ꯁꯤꯖꯤꯟꯅꯗꯕ ꯌꯥꯗꯕ ꯊꯛꯇꯕ ꯌꯥꯗꯕ ꯏꯁꯤꯡ ꯊꯛꯄꯤꯌꯨ ꯑꯗꯨꯒ ꯑꯩꯈꯣꯏꯒꯤ ꯊꯥꯗꯐꯝꯁꯦ ꯃꯐꯝꯁꯦ ꯍꯔ ꯌꯦꯡꯕꯤꯌꯨ ꯍꯥꯏꯗꯤ ꯑꯩꯈꯣꯏꯅ ꯉꯁꯥꯏꯒꯤ ꯊꯥꯗꯐꯝꯁꯦ ꯂꯩꯔꯝꯗ꯭ꯔꯦ ꯗꯁꯕꯤꯟ ꯂꯩꯔꯝꯗ꯭ꯔꯒꯁꯨ ꯄꯤꯈꯥꯎꯗ ꯍꯥꯞꯆꯤꯜꯂ ꯄꯨꯕꯤꯌꯨ ꯃꯐꯝ ꯆꯥꯅ ꯑꯩꯈꯣꯏꯒꯤ ꯊꯥꯗꯅꯕ ꯑꯩꯈꯣꯏꯒꯤ ꯇꯧꯕꯤꯌꯨ ꯑꯗꯨꯒ ꯑꯩꯈꯣꯏꯅ ꯌꯥꯝ ꯍꯥꯏꯖꯅꯤꯡꯕ ꯑꯃꯅ ꯃꯁꯤꯗ ꯑꯩꯈꯣꯏꯒꯤ ꯅꯣꯡ ꯐꯥꯗꯣꯛ ꯀꯥꯔꯛꯄ ꯅꯨꯡꯇꯤꯒꯤ ꯔꯤꯒꯨꯂꯔꯂꯤ ꯑꯩꯈꯣꯏꯅ ꯋꯥꯀꯤꯡ ꯆꯠꯄ ꯀꯥꯡꯕꯨꯗꯤ ꯊꯣꯏꯗꯣꯛꯅ ꯑꯀꯥꯏꯕꯁꯤ ꯇꯧꯗ꯭ꯔꯦ ꯑꯗꯨꯒ ꯅꯣꯡ ꯐꯥꯗꯣꯛꯀ ꯑꯩꯈꯣꯏꯒꯤ ꯍꯣꯂꯤꯗꯦ ꯍꯥꯏꯇꯥꯔꯦ ꯁꯨꯇꯤꯒꯨꯝꯕꯗ ꯑꯩꯈꯣꯏꯒꯤ ꯀꯣꯏꯔꯛꯄ ꯀꯥꯡꯕꯨꯁꯦ ꯑꯆꯥꯄꯣꯠꯁꯦ ꯄꯦꯀꯦꯠ ꯄꯨꯔꯒ ꯀꯥꯒꯤꯅꯤ ꯑꯗꯨꯒ ꯆꯥꯔꯕ ꯃꯇꯨꯡꯁꯤꯗ ꯊꯥꯗꯐꯝ ꯃꯐꯝ ꯆꯥꯗꯅ ꯑꯩꯈꯣꯏꯒꯤ ꯍꯨꯟꯗꯣꯛ ꯊꯝꯕꯤꯔꯝꯕꯁꯦ ꯃꯁꯤ ꯌꯥꯔꯤꯈꯩꯗꯤ ꯑꯩꯈꯣꯏꯗꯤ ꯇꯧꯕꯤꯒꯅꯨ ꯑꯩꯈꯣꯏꯅ ꯇꯧꯖꯔꯤꯕꯁꯦ ꯁꯣꯁꯦꯜ ꯋꯥꯔꯛꯅꯤ ꯃꯌꯥꯝꯒꯤꯗꯃꯛꯇ ꯐꯅꯅꯕ ꯑꯩꯈꯣꯏꯅ ꯇꯧꯖꯕꯅꯤ ꯑꯗꯨꯒ ꯑꯩꯈꯣꯏꯅ ꯏꯁꯥꯒꯤ ꯀꯥꯟꯅꯖꯕ ꯍꯥꯏꯇꯥꯔꯒꯗꯤ ꯑꯩꯈꯣꯏꯒꯤ ꯏꯁꯥꯒꯤ ꯀꯥꯟꯅꯕ ꯍꯥꯏꯇꯥꯔꯒꯗꯤ ꯑꯩꯈꯣꯏ ꯀꯩꯁꯨ ꯅꯠꯇꯦ ꯑꯦꯛꯁꯔꯁꯥꯏꯖ ꯑꯃ ꯇꯧꯖꯕꯒꯤ ꯑꯩꯒꯤ ꯋꯥꯈꯜ ꯐꯖꯕ ꯍꯛꯆꯥꯡ ꯐꯖꯕ ꯍꯥꯏꯗꯤ ꯃꯦꯟꯇꯦꯜ ꯑꯦꯛꯁꯔꯁꯥꯏꯖ ꯐꯤꯖꯤꯀꯦꯜ ꯑꯦꯛꯁꯔꯁꯥꯏꯖ ꯑꯅꯤꯁꯦ ꯄꯨꯟꯕꯅꯤ ꯑꯩꯈꯣꯏꯅ ꯇꯧꯖꯔꯤꯁꯦ ꯑꯗꯣ ꯃꯌꯥꯝꯅꯁꯨ ꯑꯩꯅ ꯇꯧꯖꯔꯤꯕꯁꯤꯗ ꯃꯌꯥꯝ ꯁꯄꯣꯔꯠ ꯇꯧꯕꯤꯌꯨ ꯃꯅꯤꯄꯨꯔꯒꯤ ꯃꯐꯝ ꯈꯨꯗꯤꯡꯃꯛ ꯏꯃꯥ ꯂꯩꯕꯥꯛꯄꯨ ꯅꯨꯡꯁꯤꯕꯒꯤ ꯏꯃꯥ ꯂꯩꯕꯥꯛ ꯅꯨꯡꯁꯤꯕ ꯍꯥꯏꯁꯦ ꯑꯩꯈꯣꯏꯒꯤ ꯏꯃꯥ ꯂꯩꯕꯥꯛꯇꯨꯗ ꯂꯩꯔꯝꯃꯤꯕ ꯄꯣꯠ ꯆꯩ ꯃꯌꯥꯝꯁꯦ ꯑꯩꯈꯣꯏꯅ ꯃꯐꯝ ꯆꯥꯅ ꯁꯤꯖꯤꯟꯅꯕ ꯎ ꯄꯥꯝꯕꯤꯁꯤꯡ ꯀꯔꯤꯁꯤꯡ ꯃꯁꯤ ꯑꯩꯈꯣꯏꯅ ꯂꯨꯅ ꯅꯥꯟꯅ ꯊꯝꯕꯤꯕ ꯑꯗ ꯃꯣꯏꯁꯦ ꯑꯩꯈꯣꯏꯒꯤꯗꯃꯛꯇ ꯀꯠꯊꯣꯛꯆꯔꯕꯅꯤ ꯎ ꯄꯥꯝꯕꯤꯁꯤꯡꯁꯦ ꯅꯨꯡꯁꯤꯕꯤꯕ ꯑꯗꯒꯤ ꯑꯩꯈꯣꯏꯒꯤ ꯂꯩꯔꯝꯃꯤꯕ ꯃꯐꯝ ꯈꯨꯗꯤꯡꯃꯛꯁꯦ ꯑꯩꯈꯣꯏꯅ ꯂꯨꯅ ꯅꯥꯟꯅ ꯊꯝꯕꯁꯦ ꯃꯅꯤꯄꯨꯔꯒꯤ ꯏꯃꯥ ꯂꯩꯕꯥꯛꯁꯤꯒꯤ ꯃꯆꯥ ꯑꯃ ꯑꯣꯏꯅ ꯑꯩꯈꯣꯏꯒꯤ ꯇꯧꯐꯝ ꯊꯣꯛꯄ ꯇꯉꯥꯏꯐꯗꯕꯅꯦꯅ ꯈꯜꯂꯒ ꯃꯌꯥꯝꯁꯨ ꯇꯧꯕꯤꯌꯨ ꯁꯤꯠꯄꯃꯛ ꯁꯦꯡꯕꯃꯛ ꯉꯝꯕꯤꯗ꯭ꯔꯒꯁꯨ ꯃꯌꯥꯝꯅ ꯄꯨꯕꯤꯔꯛꯏꯕ ꯐꯠꯇ ꯍꯥꯎꯊꯤꯗꯣ ꯃꯐꯝ ꯆꯥꯅ ꯄꯨꯔꯒ ꯆꯠꯄꯤꯈꯣ ꯑꯗꯨꯒ ꯃꯐꯝ ꯆꯥꯅ ꯊꯥꯗꯕꯤꯌꯨ ꯑꯩꯈꯣꯏꯒꯤ ꯄ꯭ꯂꯥꯁꯇꯤꯛ ꯕꯣꯇꯜ ꯕꯦꯡ ꯅꯠꯇ꯭ꯔꯒꯅ ꯑꯩꯈꯣꯏꯒꯤ ꯗꯁꯕꯤꯟ ꯂꯩꯔꯝꯗ꯭ꯔꯒꯁꯨ ꯑꯩꯅ ꯍꯥꯏꯖꯕꯗꯣ ꯑꯩꯈꯣꯏꯒꯤ ꯄꯤꯈꯥꯎꯗ ꯍꯥꯞꯆꯤꯜꯂꯒ ꯄꯨꯕꯤꯔꯒ ꯃꯐꯝ ꯆꯥꯕ ꯌꯦꯡꯉꯒ ꯊꯥꯗꯕꯤꯌꯨ ꯑꯗꯨꯒ ꯎꯔꯛ ꯋꯥꯔꯛꯇ ꯑꯩꯈꯣꯏꯒꯤ ꯊꯛꯑꯕ ꯂꯣꯏꯔꯕ ꯕꯣꯇꯜꯁꯤꯡ ꯑꯩꯈꯣꯏꯒꯤ ꯍꯨꯟꯖꯤꯟꯕꯤꯒꯅꯨ ꯎꯔꯛ ꯋꯥꯔꯛꯇ ꯇꯥꯔꯤꯕ ꯑꯩꯈꯣꯏꯒꯤ ꯐꯠꯇꯕ ꯍꯥꯎꯊꯤꯁꯤꯡꯁꯦ ꯃꯁꯤꯁꯤꯅ ꯑꯩꯈꯣꯏꯒꯤ ꯀꯩꯗꯧꯒꯦ ꯍꯥꯏꯕ ꯃꯇꯝꯗ ꯑꯩꯈꯣꯏꯒꯤ ꯏꯟꯚꯥꯏꯔꯟꯃꯦꯟ ꯃꯣꯠꯄꯗ ꯅꯠꯇ꯭ꯔꯒꯅ ꯑꯩꯈꯣꯏꯒꯤ ꯁꯣꯏꯜ ꯄꯣꯂꯨꯁꯟ ꯊꯣꯛꯄꯗꯁꯨ ꯑꯩꯈꯣꯏꯒꯤ ꯃꯣꯏꯒꯤꯁꯨ ꯀꯩꯅꯣ ꯌꯥꯎꯔꯤꯕꯅꯤ ꯃꯣꯏꯒꯤ ꯊꯧꯗꯥꯡ ꯌꯥꯎꯔꯤꯕꯅꯤ ꯑꯗꯨꯅ ꯑꯩꯈꯣꯏꯅ ꯉꯁꯥꯏꯒꯤ ꯕꯣꯇꯜꯁꯤꯡꯁꯦ ꯄꯨꯔꯒ ꯃꯐꯝ ꯆꯥꯅ ꯊꯝꯕꯤꯌꯨ ꯑꯗ ꯏꯃꯥ ꯂꯩꯕꯥꯛꯄꯨ ꯅꯨꯡꯁꯤꯕꯤꯌꯨ ꯏꯃꯥ ꯂꯩꯕꯥꯛꯀꯤ ꯁꯦꯕꯥ ꯇꯧꯕꯤꯌꯨ ꯃꯅꯤꯄꯨꯔ ꯏꯃꯥꯁꯤ ꯀꯟꯃꯤꯟꯅꯁꯤ ꯍꯥꯏꯇꯥꯔꯒꯗꯤ ꯃꯅꯤꯄꯨꯔꯒꯤ ꯃꯆꯥꯁꯤꯡ ꯑꯩꯈꯣꯏꯒꯤ ꯃꯅꯤꯄꯨꯔꯗ ꯄꯣꯛꯏꯕ ꯑꯩꯈꯣꯏ ꯈꯨꯗꯤꯡꯃꯛꯅ ꯏꯃꯥ ꯂꯩꯕꯥꯛꯁꯤꯒꯤ ꯑꯩꯈꯣꯏꯒꯤ ꯌꯥꯏꯐꯅꯕ ꯐꯖꯅꯕ ꯂꯨꯅ ꯅꯥꯟꯅꯕ ꯊꯝꯍꯟꯁꯦ ꯍꯥꯏꯔꯒ ꯑꯩ ꯃꯇꯥꯡꯁꯤꯗ ꯑꯩ ꯂꯣꯏꯁꯤꯟꯖꯒꯦ ꯒꯥꯔꯤ ꯇꯤꯀꯦꯠ ꯃꯆꯥꯗꯤ ꯀꯌꯥ ꯑꯣꯏꯕꯤꯅꯣ ꯒꯥꯔꯤ ꯃꯆꯥꯁꯦ 20 ꯑꯣꯏꯕ ꯑꯆꯧꯕꯩꯗꯤ ꯑꯆꯧꯕꯅ 30 ꯑꯆꯧꯕꯗꯤ ꯃꯈꯥꯗ ꯂꯣꯏ ꯈꯥꯝꯃꯦ ꯑꯌꯥꯝꯕꯅꯀꯣ ꯑꯆꯧꯕꯅ ꯑꯩꯈꯣꯏ ꯃꯈꯥꯒꯤ ꯆꯤꯡꯂꯣꯝ ꯃꯊꯛꯀꯤꯁꯤꯅ ꯑꯩꯈꯣꯏ ꯁ꯭ꯀꯨꯜ ꯂꯩꯕ ꯁꯤꯅꯦꯝ ꯅꯣꯗꯤꯌꯥ ꯆꯥꯟ ꯁ꯭ꯀꯨꯜꯗꯨꯗꯅꯤ ꯑꯩꯈꯣꯏ ꯃꯊꯛꯇ ꯒꯥꯔꯤ ꯃꯆꯥ ꯂꯣꯏ ꯈꯥꯝꯃꯦ ꯃꯈꯥꯗꯅ ꯑꯆꯧꯕ ꯂꯣꯏ ꯈꯥꯝꯍꯜꯂꯦ
sigi clubki maikaidagi ayamba sigi garigi parking tawbasina ayamba gari mangbagi chang yam hanthare mamangdadi suaina parking tawdana mamangda gari mangkiba kya ama su koi thengnakiba meyam amsu leikhrabu sina koi lampakta masa singe oina parking tawri mathak kidusu makhada chandabdi mathakta ayamba tawri ayamba gari mangai humnamra lakma initiative tawraga aiba parking salai jagani amadi panjani wakhonti fatawti sing club sina koliba jaga sing jarau singi akoiba naharo lasemba club ki volunteer singna kyamu yamna sengdokhraba no habado mami sida dum uba fangbirgani aduna chingaro sina yaragadi fatawti singdo isa isa gi yumda yumo pubiyo natraga khilliwa dustbin aduna purama hapsen bina haida nolukna haijeri thank you